ꯃꯇꯝ ꯀꯧꯕꯤ ꯂꯥꯏꯔꯦꯝꯕꯤ ꯃꯍꯥꯛꯄꯨ ꯐꯥꯗꯨꯅ ꯊꯝꯕ ꯌꯥꯕ ꯅꯠꯇꯕꯅꯤꯅ ꯉꯁꯤ ꯍꯧꯈꯤ, ꯍꯌꯦꯡ ꯍꯧꯈꯤ꯫ ꯉꯁꯤꯗꯤ ꯄ꯭ꯔꯤꯌꯥ ꯑꯃꯗꯤ ꯖꯦꯝꯁꯀꯤ ꯂꯨꯍꯣꯡꯕ ꯅꯨꯃꯤꯠꯅꯤ꯫ ꯄ꯭ꯔꯤꯌꯥ ꯉꯁꯤꯗꯤ ꯅꯨꯡꯁꯤꯕ ꯃꯥꯒꯤ ꯃꯅꯥꯛꯇ ꯆꯠꯂꯅꯤ ꯈꯟꯕꯒꯤ ꯍꯔꯥꯎꯕ ꯅꯨꯡꯉꯥꯏꯕ ꯑꯃꯠꯇ ꯌꯥꯎꯗ꯭ꯔꯦ꯫ ꯃꯄꯥꯝ ꯂꯝꯗꯝ ꯊꯥꯗꯣꯛꯄꯒꯤ ꯅꯨꯡꯉꯥꯏꯇꯕꯒ, ꯑꯗꯨꯒ ꯄꯤꯁꯛ ꯄꯤꯛꯂꯤꯉꯩꯗꯒꯤ ꯂꯣꯏꯅꯔꯛꯄ ꯊꯣꯏꯕꯤꯅ ꯃꯥꯒꯤ ꯑꯃꯨꯛꯈꯛ ꯍꯣꯡꯕ ꯂꯨꯍꯣꯡꯕ ꯌꯥꯎꯗꯕꯁꯤꯗ ꯄꯪꯀꯞꯇ ꯀꯞꯆꯩ꯫ ꯊꯃꯣꯏꯗ ꯏꯋꯥꯠꯇ ꯋꯥꯠꯄꯒꯨꯝ ꯈꯣꯡ ꯊꯥꯡꯗꯣꯛꯇꯨꯅ ꯆꯠꯄ ꯉꯝꯂꯝꯗꯦ꯫ ꯂꯩꯍꯤ ꯃꯆꯥꯒꯤ ꯅꯨꯡꯉꯥꯏ ꯌꯥꯏꯐꯕ ꯃꯪꯒꯣꯜ ꯄꯤꯔꯛꯇꯨꯅ ꯊꯥꯗꯣꯔꯛꯂꯦ꯫ ꯃꯆꯥꯅꯨꯄꯤꯕꯨ ꯃꯇꯥꯔꯣꯏ ꯃꯕꯨꯡ ꯃꯧꯄ꯭ꯋꯥꯁꯤꯡꯅ ꯄꯥꯝꯃꯨꯕ ꯃꯥꯒꯤ ꯁꯪꯒꯥꯏꯗ ꯊꯤꯜꯂꯛꯂꯦ꯫ ꯌꯧꯔꯛꯂꯦ ꯄꯥꯝꯃꯨꯕ ꯃꯥꯒꯤ ꯁꯪꯒꯥꯏꯗ꯫ ꯃꯌꯥꯝ ꯑꯃ ꯆꯠꯈꯤ, ꯑꯅꯤ ꯆꯠꯈꯤ, ꯃꯔꯨ ꯑꯣꯏꯕ ꯈꯔ ꯈꯖꯤꯛ ꯉꯥꯏꯔꯦ꯫ ꯔꯤꯁꯤ ꯇꯞꯅ ꯃꯆꯟꯒꯤ ꯐꯤꯖꯤꯗ ꯁꯦꯜ ꯈꯔ ꯍꯥꯞꯂꯕ ꯃꯇꯨꯡꯗ ꯃꯀꯣꯛꯇ ꯅꯥꯟꯊꯗꯨꯅ, "ꯕꯦꯝꯃ, ꯏꯃꯨꯡ ꯑꯁꯤꯒꯤ ꯃꯥꯏ ꯆꯣꯞꯀꯗꯕ ꯊꯕꯛ ꯇꯧꯕ ꯌꯥꯗꯦꯀꯣ꯫ ꯅꯄꯨꯔꯣꯏꯕꯒꯤ ꯁꯦꯕꯥ ꯃꯇꯣꯝ ꯂꯣꯝꯅ ꯇꯧꯕ ꯉꯝꯕ ꯑꯣꯏꯌꯨꯀꯣ꯫" "ꯇꯥꯃꯣ!" "ꯀꯞꯀꯅꯨ, ꯀꯩꯒꯤ ꯀꯞꯂꯤꯅꯣ? ꯏꯆꯜꯗꯤ ꯀꯞꯄ ꯄꯛꯆꯗꯦ꯫" ꯚꯦꯂꯤꯛ ꯇꯞꯅ ꯆꯪꯉꯛꯇꯨꯅ, "ꯕꯦꯝꯃ, ꯅꯀꯣꯛ ꯐꯥꯎꯕ ꯆꯤꯛꯇꯅ ꯅꯨꯡꯉꯥꯏ ꯌꯥꯏꯐꯅ ꯄꯥꯜꯂꯨꯀꯣ꯫" "ꯄꯄꯥ!" ꯄ꯭ꯔꯤꯌꯥ ꯃꯈꯣꯜ ꯊꯣꯛꯅ ꯀꯞꯄꯤ꯫ "ꯀꯞꯄ ꯐꯠꯇꯦ꯫ ꯏꯆꯥꯒꯤ ꯅꯨꯡꯉꯥꯏ ꯌꯥꯏꯐꯕ ꯇꯥꯡꯈꯠꯂꯛꯄꯗ ꯀꯞꯄ ꯍꯧꯅꯗꯦ꯫" "ꯄꯄꯥ, ꯑꯩꯅ ꯍꯥꯏꯔꯣꯏꯗꯕ ꯀꯌꯥ ꯍꯥꯏꯈ꯭ꯔꯁꯨ ꯅꯆꯥꯕꯨ ꯉꯥꯛꯄꯤꯌꯨꯀꯣ꯫" "ꯏꯍꯦ, ꯃꯄꯥꯅ ꯃꯆꯥꯗ ꯋꯥꯔꯧꯕ ꯍꯧꯅꯕ꯭ꯔꯣ? ꯃꯄꯥꯟꯗ ꯃꯤ ꯉꯥꯏꯅꯍꯧꯔꯦ, ꯄꯄꯥ ꯑꯃꯨꯛ ꯊꯣꯛꯂꯨꯈꯤꯒꯦꯀꯣ꯫" ꯑꯁꯤ ꯍꯥꯏꯗꯨꯅ ꯊꯣꯛꯈ꯭ꯔꯦ ꯑꯅꯤꯗꯨ꯫ ꯕꯤꯗ꯭ꯌꯥ ꯇꯞꯅ, "ꯅꯨꯄꯤ, ꯑꯗꯨꯗꯤ ꯑꯩꯈꯣꯏꯁꯨ ꯍꯟꯅꯕ ꯇꯧꯔꯒꯦ꯫ ꯁꯦ, ꯌꯥꯝꯗꯤ ꯌꯥꯝꯗꯦ꯫" ꯑꯁꯤ ꯍꯥꯏꯗꯨꯅ 500 ꯆꯞꯄꯤ ꯑꯃ ꯍꯥꯞꯄꯤ꯫ ꯕꯦꯝꯃꯁꯨ ꯍꯥꯞꯂꯛꯏ꯫ "ꯅꯨꯄꯤ, ꯀꯞꯀꯅꯨꯀꯣ꯫" ꯄ꯭ꯔꯤꯌꯥ ꯑꯅꯤꯗꯨꯗ ꯀꯣꯟꯗꯨꯅ ꯀꯞꯄꯤ꯫ "ꯅꯨꯄꯤ, ꯑꯩꯒꯤ ꯑꯁꯨꯛ ꯅꯨꯡꯉꯥꯏꯕ ꯃꯤꯀꯨꯞꯁꯤꯗ ꯊꯣꯏꯕꯤꯅ ꯌꯥꯎꯗ꯭ꯔꯤꯁꯤ ꯀꯩꯒꯤꯅꯣ? ꯑꯩ ꯃꯥ ꯌꯥꯝ ꯎꯅꯤꯡꯉꯦ꯫" ꯕꯤꯗ꯭ꯌꯥꯁꯨ ꯀꯞꯂꯒ, "ꯅꯨꯄꯤ, ꯁꯦꯕ, ꯀꯞꯂꯅꯨ ꯍꯥꯏꯕꯅꯤ꯫ ꯅꯁꯥꯗꯨ ꯌꯥꯝꯅ ꯁꯣꯜꯂꯤ꯫ ꯀꯞꯄ ꯍꯦꯟꯃꯟꯕꯒꯤ꯫ ꯁꯦ, ꯇꯣꯛꯑꯣꯕ꯫" ꯕꯦꯝꯃꯁꯨ ꯇꯅꯤꯛꯇꯅꯤ꯫ "ꯃꯥ ꯂꯩꯇ꯭ꯔꯁꯨ ꯑꯩꯈꯣꯏ ꯃꯌꯥꯝ ꯂꯩꯔꯤꯁꯤꯗꯤ꯫" ꯕꯤꯗ꯭ꯌꯥ ꯇꯞꯅ ꯊꯥꯗꯣꯛꯇꯨꯅ ꯃꯈꯨꯠꯇ ꯄꯥꯏꯔꯛꯄ ꯔꯨꯃꯥꯜ ꯑꯗꯨꯅ ꯄ꯭ꯔꯤꯌꯥꯒꯤ ꯃꯄꯤꯗꯨ ꯅꯨꯡꯁꯤꯅ ꯇꯩꯊꯣꯛꯄꯤ꯫ "ꯀꯞꯄ ꯍꯦꯟꯃꯜꯂꯁꯨ ꯐꯠꯇꯦ, ꯀꯞꯂꯅꯨ ꯌꯥꯔꯦ꯫ ꯍꯣꯔꯦꯟ ꯃꯥꯏ ꯃꯤꯠ ꯂꯣꯏꯅ ꯄꯣꯝꯕꯒꯤ ꯑꯩꯈꯣꯏꯗ ꯀꯝꯄ꯭ꯂꯦꯟ ꯑꯃꯨꯛ ꯇꯧꯔꯛꯀꯅꯦꯕ꯫" ꯄ꯭ꯔꯤꯌꯥ ꯉꯁꯤꯗꯤ ꯅꯣꯛꯇ꯭ꯔꯦ, ꯅꯣꯛꯅꯤꯡꯕ ꯐꯥꯎꯗ꯭ꯔꯦ꯫ ꯕꯦꯝꯃꯁꯨ ꯃꯣꯠꯂꯤ ꯃꯣꯠꯂꯤ꯫ "ꯃꯤꯡꯁꯦꯜ ꯃꯃꯥꯡꯗ ꯔꯣꯃꯥꯟꯁ ꯇꯧꯕꯗ ꯃꯃꯥꯏꯗ ꯌꯦꯡꯒꯦꯅ ꯇꯧꯕꯗ ꯕꯣꯔ ꯈꯪꯉꯦꯅ ꯚꯥꯏꯔꯦꯜ ꯆꯠꯀꯅꯤꯀꯣ꯫" ꯍꯟꯗꯛꯇꯤ ꯈꯖꯤꯛ ꯅꯣꯛꯂꯛꯏ ꯄ꯭ꯔꯤꯌꯥꯗꯨ꯫ "ꯑꯗꯨꯅꯦꯕ, ꯑꯗꯨꯃꯥꯏꯅ ꯂꯩꯌꯨꯀꯣ꯫ ꯍꯌꯦꯡ ꯂꯥꯛꯄꯗ ꯃꯥꯏ ꯃꯤꯠ ꯄꯣꯝꯂꯝꯒꯅꯨ꯫" ꯁꯣꯝꯗ ꯖꯦꯝꯁꯇꯨ ꯕꯣꯔꯅꯤ ꯁꯥꯗꯅ ꯄꯥꯔꯇꯤ ꯇꯧꯔꯤ꯫ ꯃꯔꯛꯇꯨꯗ ꯀꯥ ꯍꯦꯟꯅ ꯍꯦꯟꯖꯤꯜꯂꯤꯗꯤ ꯄꯨꯔꯦꯜꯅꯤ꯫ ꯃꯥꯗꯤ ꯃꯁꯥꯒ ꯆꯥꯟꯅꯗ꯭ꯔꯦ, ꯐꯝꯕ ꯐꯥꯎꯕ ꯉꯝꯗ ꯂꯩꯃꯥꯏꯗ ꯇꯥꯗꯨꯅ ꯂꯩ꯫ ꯑꯊꯣꯏꯕꯗꯤ ꯀꯌꯥ ꯀꯥ ꯍꯦꯟꯗꯦ꯫ "ꯄꯨꯔꯦꯜ, ꯍꯟꯅꯕ ꯇꯧꯔꯁꯤ꯫" ꯄꯨꯔꯦꯜ ꯃꯔꯣꯜꯗꯣ ꯐꯥꯏꯔꯤ ꯐꯥꯏꯔꯤ꯫ "ꯆꯠꯊꯣꯛꯑꯣ, ꯀꯥꯏꯗ ꯍꯟꯕꯅꯣ? ꯅꯋꯥ ꯂꯧꯗꯦ꯫ ꯃꯥ ꯄꯦꯟꯖꯁꯅꯨ꯫" ꯃꯔꯤ ꯃꯈꯣꯡ ꯁꯝꯅꯗꯕ ꯋꯥ ꯍꯥꯏꯔꯛꯄꯗꯨꯗ ꯑꯊꯣꯏꯕ ꯁꯨꯛꯇꯨꯅ ꯌꯦꯡꯂꯛꯏ꯫ ꯖꯦꯝꯁꯅ, "ꯅꯨꯄꯥ, ꯁꯦ, ꯍꯧꯒꯠꯂꯣ, ꯊꯦꯡꯉꯦ꯫" ꯄꯨꯔꯦꯜꯅ, "ꯆꯠꯂꯣ ꯍꯥꯏꯕꯅꯤꯀꯣ ꯑꯩ, ꯌꯥꯝ ꯍꯧꯁꯅꯨ ꯍꯦ꯫" ꯑꯊꯣꯏꯕꯅ ꯑꯃꯨꯛ, "ꯃꯤ ꯕꯣꯔꯁꯦ ꯆꯥꯛ ꯆꯥꯅꯤꯡꯉꯝꯃꯅꯤ ꯍꯥꯏꯕꯅꯦ꯫" "ꯆꯥꯅꯤꯡꯉꯁꯨ ꯆꯥꯅꯤꯡꯗ ꯇꯣꯛ, ꯑꯩꯅ ꯊꯤꯡꯕ꯭ꯔꯣ? ꯍꯥ? ꯑꯩꯅ ꯌꯥꯝ ꯌꯦꯠꯂꯕꯣ? ꯑꯩꯁꯦ ꯃꯤ ꯈꯨꯗꯤꯡꯒꯤ ꯑꯌꯦꯠꯄ ꯑꯣꯏꯔꯕꯣ?" ꯖꯦꯝꯁ ꯅꯨꯡꯉꯥꯏꯇꯅ ꯌꯦꯡꯂꯛꯏ꯫ ꯃꯥꯒꯤ ꯄꯟꯊꯨꯡ ꯌꯧꯔꯛꯄ ꯅꯨꯃꯤꯠ ꯑꯁꯤꯗ ꯃꯥꯒꯤ ꯃꯔꯨꯞꯀꯤ ꯅꯤꯡꯕ ꯀꯥꯏꯕ ꯃꯃꯤ ꯑꯁꯤꯅ ꯅꯨꯡꯉꯥꯏꯐꯝ ꯈꯪꯗ꯭ꯔꯕꯅꯤ꯫ ꯆꯒꯠꯄ ꯖꯦꯝꯁꯇꯨ ꯉꯁꯤꯗꯤ ꯋꯥ ꯍꯥꯏꯔꯛꯇ꯭ꯔꯦ꯫ ꯄꯨꯔꯦꯜ ꯅꯤꯡꯉꯝꯗꯅ, "ꯑꯩꯁꯤꯕꯨ ꯍꯤꯡꯕꯗ ꯀꯥꯟꯅꯗ꯭ꯔꯕ ꯃꯤꯁꯛ ꯑꯃꯔꯣ? ꯃꯤ ꯈꯨꯗꯤꯡ ꯀꯛ ꯀꯛ ꯊꯤꯟꯕ, ꯌꯦꯈꯥꯏ ꯊꯤꯡꯒꯥꯏꯕ꯫ ꯑꯣꯏ, ꯑꯩ ꯌꯥꯝ ꯍꯤꯡꯅꯤꯡꯅ ꯍꯤꯡꯕ ꯃꯥꯟꯒꯅꯨ꯫ ꯑꯩꯁꯦ ꯁꯤꯕ ꯉꯝꯗꯕꯒꯤ ꯍꯤꯡꯂꯤꯅꯦ꯫" ꯖꯦꯝꯁꯅ, "ꯅꯉꯣꯟꯗ ꯀꯅꯥꯅ ꯌꯦꯠꯂꯦ ꯍꯥꯏꯈ꯭ꯔꯒꯦ?" ꯄꯨꯔꯦꯜ ꯎꯁꯤꯠꯇꯅ ꯅꯣꯛꯂꯒ ꯍꯧꯒꯠꯂꯛꯏ꯫ ꯑꯣꯀꯦ, ꯑꯣꯀꯦ꯫" ꯍꯥꯏꯔꯤ ꯍꯥꯏꯔꯤ ꯑꯃꯨꯛ ꯌꯨꯡꯖꯤꯜꯂꯤ꯫ ꯖꯦꯝꯁ ꯄꯥꯈꯠꯅ ꯐꯠ ꯌꯦꯡꯉꯤ꯫ ꯄꯨꯔꯦꯜ ꯃꯈꯨꯠꯇꯨꯅ ꯐꯠ ꯏꯟꯊꯣꯔꯛꯂꯒ, "ꯌꯥꯔꯦ, ꯌꯥꯔꯦ꯫" ꯄꯨꯔꯦꯜ ꯍꯧꯒꯠꯇꯨꯅ ꯍꯥꯏꯔꯤ ꯍꯥꯏꯔꯤ ꯉꯝꯅꯕ ꯆꯠꯈꯤ꯫ ꯑꯗꯨꯕꯨ ꯃꯁꯥꯗꯨ ꯄꯨꯕ ꯉꯝꯗ꯭ꯔꯗꯨꯅ ꯁ꯭ꯇꯦꯌꯔꯗꯒꯤ ꯑꯣꯟꯊꯈꯤ꯫ ꯑꯅꯤꯗꯨ ꯐꯠ ꯌꯦꯡꯅꯩ, ꯑꯗꯨꯒ ꯄ꯭ꯔꯞ ꯄ꯭ꯔꯞ ꯆꯦꯟꯊꯔꯛꯏ꯫ "ꯄꯨꯔꯦꯜ!" ꯄꯨꯔꯦꯜ ꯀꯥꯏꯔꯕ ꯃꯀꯣꯛꯇꯒꯤ ꯏ ꯈꯔ ꯆꯦꯟꯊꯔꯛꯏ, ꯑꯗꯨꯒ ꯆꯤꯝꯕꯥꯜꯗ ꯃꯣꯃꯣꯟ ꯃꯤꯅꯣꯛ ꯑꯃꯁꯨ ꯂꯩꯇꯦꯡꯂꯤ꯫ ꯃꯥꯒꯤ ꯃꯤꯅꯣꯛ ꯑꯁꯤꯗꯅꯤ ꯖꯦꯝꯁꯅ ꯊꯃꯣꯏ ꯀꯥꯏꯔꯤꯁꯤ꯫ ꯅꯣꯛꯂꯤꯕ ꯃꯤꯅꯣꯛ ꯑꯗꯨ ꯑꯆꯝꯕ ꯅꯣꯛꯅꯤꯡꯕ ꯅꯣꯛꯄ ꯅꯠꯇꯦ, ꯅꯣꯛꯅꯤꯡꯗꯅ ꯌꯥꯝꯅ ꯋꯥꯅ ꯃꯤꯅꯣꯛ ꯑꯃ ꯂꯩꯇꯦꯡꯍꯟꯕꯅꯤ꯫ ꯃꯥꯏꯊꯣꯡꯗ ꯃꯤꯅꯣꯛ ꯑꯃ ꯂꯩꯇꯦꯡꯅꯕ ꯍꯣꯠꯅꯕꯗ ꯋꯥꯖꯔꯕ ꯍꯛꯆꯥꯡꯅꯤ꯫ "ꯁꯦ, ꯍꯤꯗꯥꯛ ꯍꯥꯞꯁꯤ꯫" ꯑꯁꯤ ꯍꯥꯏꯔꯒ ꯄꯨꯔꯦꯜꯕꯨ ꯆꯤꯡꯈꯠꯂꯤ꯫ ꯄꯨꯔꯦꯜ ꯖꯦꯝꯁꯀꯤ ꯃꯈꯨꯠꯇꯨ ꯇꯞꯅ ꯂꯧꯊꯣꯛꯇꯨꯅ ꯇꯞꯅ ꯇꯞꯅ ꯊꯣꯛꯈꯤ꯫ ꯑꯊꯣꯏꯕꯅ, "ꯑꯗꯨꯗꯤ ꯖꯦꯝꯁ, ꯑꯩ ꯊꯣꯛꯂꯒꯦ, ꯑꯃꯁꯦ ꯐꯔꯛ ꯁꯣꯏ ꯇꯥꯔꯅꯤ꯫" ꯖꯦꯝꯁꯅ ꯍꯣꯏ ꯍꯥꯏꯕꯒ ꯅꯪꯕ ꯅꯠꯇꯦ, ꯄꯥꯏꯊꯣꯛꯈ꯭ꯔꯦ ꯑꯊꯣꯏꯕꯗꯨ꯫ ꯖꯦꯝꯁ ꯑꯊꯣꯏꯕꯅ ꯆꯠꯈꯤꯕ ꯃꯥꯏꯀꯩꯗ ꯌꯦꯡꯗꯨꯅ ꯂꯩꯍꯧꯏ꯫ "ꯗꯗꯥ, ꯆꯥꯛ ꯆꯥꯔꯨ ꯂꯥꯛꯑꯣꯅ ꯍꯥꯏꯍꯧꯏ ꯃꯥꯕꯣꯛꯅ꯫" ꯖꯦꯝꯁ ꯐꯠ ꯌꯦꯡꯂꯛꯏ꯫ "ꯍꯣꯏ, ꯍꯣꯏ꯫" ꯖꯦꯝꯁ ꯆꯥꯛꯈꯨꯝꯗ ꯆꯪꯂꯛꯇꯨꯅ ꯃꯥꯒꯤꯗꯃꯛ ꯁꯦꯝꯂꯤꯕ ꯆꯥꯛꯇꯨ ꯆꯥꯔꯦ꯫ ꯄꯨꯔꯦꯜꯗꯨ ꯑꯊꯣꯏꯕꯅ ꯃꯌꯨꯝ ꯐꯥꯎꯕ ꯊꯤꯟꯕꯤꯔꯛꯏ, ꯑꯗꯨꯒ ꯑꯊꯣꯏꯕꯗꯤ ꯊꯦꯡꯖꯤꯜꯂꯛꯑꯦ ꯍꯥꯏꯗꯅ ꯍꯟꯈ꯭ꯔꯦ꯫ ꯄꯨꯔꯦꯜꯗꯤ ꯆꯣꯏꯔꯣꯜ ꯑꯣꯏ ꯀꯔꯤ ꯑꯣꯏ ꯃꯆꯤꯟꯗ ꯁꯣꯜꯂꯤ꯫ "ꯃꯥꯅꯦ, ꯃꯤꯑꯣꯠꯄꯅꯦ ꯑꯩꯗꯤ, ꯃꯤꯑꯣꯠꯄ꯫ ꯃꯌꯥꯝꯕꯨ ꯑꯣꯠꯇꯨꯅ ꯊꯝꯕ꯫" ꯖꯦꯝꯁꯅ ꯆꯥꯕ ꯂꯣꯏꯔꯕ ꯆꯥꯛꯇꯨ ꯄ꯭ꯔꯤꯌꯥꯅ ꯑꯃꯨꯛ ꯆꯥꯔꯦ꯫ ꯑꯁꯨꯝꯅ ꯄꯨꯝꯅꯃꯛ ꯂꯣꯏꯔꯕ ꯃꯇꯨꯡ ꯀꯥꯗꯨ ꯆꯪꯂꯛꯏ꯫ ꯃꯃꯥꯏ ꯃꯃꯤꯠ ꯇꯥꯔꯨꯔꯒ ꯆꯪꯂꯛꯄꯗ ꯖꯦꯝꯁꯁꯨ ꯆꯪꯂꯛꯂꯝꯃꯤ꯫ ꯄ꯭ꯔꯤꯌꯥꯗꯨ ꯐꯤꯌꯥꯟꯗ ꯂꯩꯔꯤꯕ ꯍꯪꯒꯥꯝ ꯃꯄꯥꯜ ꯃꯆꯨꯒꯤ ꯈꯨꯗꯩꯗꯨ ꯂꯧꯗꯨꯅ ꯄꯤ꯫ "ꯑꯣꯏ, ꯃꯆꯨꯁꯤꯗꯤ?" "ꯌꯥꯔꯦ, ꯈꯨꯊꯤꯗꯨꯒ ꯃꯆꯨ ꯊꯤꯔ ꯂꯩꯔꯅꯨ꯫" "ꯊꯤꯕꯒꯤꯅꯦ ꯃꯆꯨ ꯈꯜꯂꯤꯁꯦ꯫" "ꯈꯜꯂꯨꯔꯅꯨ ꯌꯥꯔꯦ꯫" ꯖꯦꯝꯁꯁꯨ ꯁꯨꯛ ꯁꯨꯛꯇꯨꯅ ꯍꯣꯡꯗꯣꯛꯏ꯫ ꯇꯁꯦꯡꯅ ꯖꯦꯝꯁ ꯌꯦꯂꯣꯗꯨ ꯍꯩꯅꯗꯕ ꯅꯨꯄꯥꯅꯤ꯫ "ꯇꯟꯗꯟ ꯃꯆꯨ ꯑꯣꯏꯔꯁꯨ ꯄꯨꯔꯛꯀꯦ ꯍꯥꯏꯗꯦ꯫" "ꯌꯦꯂꯣꯗꯒꯤ ꯇꯟꯗꯟ ꯃꯆꯨꯅ ꯈꯔ ꯁꯥꯐꯕ꯭ꯔꯥ?" "ꯑꯁ, ꯁꯤ ꯌꯥꯝꯅ ꯍꯩꯅꯗ꯭ꯔꯦ ꯇꯧꯕꯅꯦ꯫" ꯈꯨꯗꯩꯗꯨ ꯍꯣꯡꯗꯣꯛꯄ ꯂꯣꯏꯔꯒ ꯐꯃꯨꯡꯗ ꯐꯝꯊꯈ꯭ꯔꯦ꯫ ꯄ꯭ꯔꯤꯌꯥꯁꯨ ꯄꯨꯝꯅꯃꯛ ꯂꯣꯏꯔꯕꯅꯤꯅ ꯇꯧꯐꯝ ꯈꯪꯗ꯭ꯔꯗꯨꯅ ꯂꯦꯞꯂꯒ ꯂꯩ꯫ ꯃꯇꯧꯗꯨꯗ ꯖꯦꯝꯁ ꯅꯣꯛꯃꯤ ꯅꯣꯛꯃꯤ ꯆꯪꯁꯤꯟꯗꯨꯅ ꯄ꯭ꯔꯤꯌꯥꯒꯤ ꯃꯈꯨꯠꯇꯨ ꯄꯥꯏꯗꯨꯅ ꯆꯤꯡꯗꯨꯅ ꯐꯃꯨꯡ ꯇꯝꯅ ꯄꯨꯔꯛꯏ꯫ "ꯗꯗꯥ, ꯉꯥꯏꯈꯣ꯫" ꯖꯦꯝꯁ ꯏꯉꯛ ꯉꯛꯅ ꯂꯦꯞꯄꯤ꯫ ꯄ꯭ꯔꯤꯌꯥ ꯁꯠ ꯅꯣꯟꯊꯗꯨꯅ ꯈꯨꯔꯝꯃꯤ꯫ ꯖꯦꯝꯁ ꯅꯨꯡꯁꯤꯅ ꯌꯦꯡꯖꯩ꯫ ꯄ꯭ꯔꯤꯌꯥꯁꯨ ꯑꯃꯨꯛ ꯅꯣꯡꯈꯠꯂꯛꯏ꯫ "ꯃꯔꯝ ꯌꯥꯝꯅ ꯃꯣꯛꯑꯒ ꯂꯩꯔꯝꯕꯩ ꯋꯥꯅꯤꯅꯦ꯫ ꯑꯩꯕꯨ ꯌꯥꯝ ꯃꯣꯛꯇꯕꯒꯤ ꯋꯥꯅꯤꯅꯦ꯫ ꯊꯥꯖꯗꯕ, ꯁꯨꯃꯥꯏꯅ ꯒ꯭ꯌꯥꯟ ꯇꯥꯔꯝꯅꯤ ꯍꯥꯏꯕꯗꯤ꯫ ꯑꯗꯨꯒ ꯌꯥꯝ ꯍꯦꯟꯅ ꯒ꯭ꯌꯥꯟ ꯇꯥꯔꯝꯃꯤ꯫ ꯑꯩꯅ ꯍꯥꯟꯅ ꯈꯪꯕꯗꯒꯤ ꯉꯁꯤꯅ ꯍꯦꯟꯅ ꯒ꯭ꯌꯥꯟ ꯇꯥꯔꯝꯕꯩ ꯋꯥꯅꯤ꯫" ꯄ꯭ꯔꯤꯌꯥ ꯏꯀꯥꯏꯅ ꯃꯣꯃꯣꯟꯀ ꯅꯣꯛꯆꯩ꯫ ꯖꯦꯝꯁ ꯃꯥꯒꯤ ꯃꯑꯣꯡꯗꯨꯗ ꯅꯨꯡꯁꯤꯅ ꯉꯥꯏꯍꯥꯛ ꯌꯦꯡꯗꯨꯅ ꯂꯩ, ꯑꯗꯨꯒ ꯇꯞꯅ, "ꯄꯣꯊꯥꯅꯕ ꯇꯧꯔꯁꯤ ꯂꯥꯛꯑꯣ꯫" "ꯀꯩꯕꯣ?" "ꯀꯩꯅꯣ, ꯇꯨꯝꯃꯁꯤ ꯍꯥꯏꯔꯒ ꯑꯗꯨꯝ ꯄꯥꯈꯠꯂꯤꯗꯨꯅ?" "ꯄꯥꯈꯠꯄ ꯅꯠꯇꯦ, ꯏꯕꯥꯅꯤ ꯇꯨꯃꯤꯟꯅꯗꯣꯏꯔꯣ?" "ꯇꯨꯃꯤꯟꯅꯗ꯭ꯔꯗꯤ ꯅꯪ ꯀꯅꯥꯒ ꯇꯨꯝꯒꯦ ꯍꯥꯏꯅꯣ?" ꯄ꯭ꯔꯤꯌꯥ ꯃꯃꯤꯠ ꯃꯅꯥ ꯂꯥꯎꯊꯣꯛꯂꯒ ꯌꯦꯡꯂꯛꯏ꯫ ꯖꯦꯝꯁ ꯐꯃꯨꯡꯗ ꯀꯥꯈꯠꯈ꯭ꯔꯦ꯫ ꯄ꯭ꯔꯤꯌꯥꯁꯨ ꯇꯞꯅ ꯆꯪꯉꯛꯇꯨꯅ ꯀꯥꯡꯈꯟꯗꯨ ꯊꯥꯗꯔꯝꯃꯤ, ꯑꯗꯨꯒ ꯀꯥꯈꯠꯇꯨꯅ ꯍꯤꯞꯊꯔꯛꯏ꯫ ꯖꯦꯝꯁꯁꯨ ꯄ꯭ꯔꯤꯌꯥꯗ ꯃꯃꯥꯏꯗ ꯑꯣꯟꯁꯤꯜꯂꯛꯏ꯫ "ꯀꯩꯅꯣ? ꯑꯁꯣꯝꯗ ꯑꯣꯟꯊꯣꯛ ꯌꯥꯗ꯭ꯔꯣ?" ꯖꯦꯝꯁ ꯍꯦꯟꯅ ꯑꯗꯨꯝ ꯅꯣꯛꯃꯤ ꯅꯣꯛꯃꯤ ꯌꯦꯡꯂꯛꯏ꯫ ꯄ꯭ꯔꯤꯌꯥ ꯃꯃꯤꯠ ꯎꯏꯁꯤꯟꯗꯨꯅ, "ꯍꯩꯅꯗꯦꯍꯦ꯫" ꯖꯦꯝꯁ ꯇꯞꯅ ꯄ꯭ꯔꯤꯌꯥꯕꯨ ꯀꯣꯟꯁꯤꯟꯕꯤꯔꯛꯏ꯫ ꯃꯊꯪꯒꯤ ꯅꯨꯃꯤꯠꯅꯤ꯫ ꯄ꯭ꯔꯤꯌꯥ ꯃꯧ ꯑꯅꯧꯕꯤ ꯑꯃꯒꯨꯝ ꯍꯧꯒꯠꯇꯨꯅ ꯏꯃꯨꯡꯒꯤ ꯊꯕꯛ ꯄꯨꯝꯕ ꯇꯧꯖꯩ꯫ ꯖꯦꯝꯁꯁꯨ ꯃꯇꯨꯡ ꯏꯟꯅꯗꯨꯅ ꯂꯩ꯫ ꯑꯍꯥꯟꯕ ꯂꯥꯛꯄꯅꯤꯅ ꯊꯝꯐꯝ ꯈꯪꯗ꯭ꯔꯁꯨ ꯖꯦꯝꯁꯅ ꯇꯥꯛꯄꯤ꯫ ꯃꯇꯩ ꯃꯅꯥꯎ ꯑꯅꯤ ꯆꯪꯗꯅ ꯊꯕꯛꯁꯤꯡꯗꯨ ꯇꯧꯔꯤ꯫ ꯉꯔꯥꯡ ꯍꯦꯟꯖꯤꯟꯈꯤꯕ ꯑꯗꯨꯅ ꯃꯤꯀꯞ ꯊꯣꯛꯂꯁꯨ ꯍꯧꯒꯠꯄ ꯉꯝꯗ꯭ꯔꯗꯨꯅ ꯍꯤꯞꯆꯤꯟꯗꯨꯅ ꯁꯨꯝ ꯂꯩ꯫ ꯅꯨꯡꯁꯤ ꯇꯞꯅ ꯆꯪꯉꯛꯇꯨꯅ, "ꯃꯆꯥꯊꯣꯏ, ꯍꯧꯒꯠꯂꯕꯣ ꯏꯆꯥꯕꯣ?" ꯄꯨꯔꯦꯜ ꯏꯁꯤ ꯁꯤꯕ ꯈꯣꯟꯖꯦꯜꯗ, "ꯎꯝ, ꯀꯨꯏꯔꯦ꯫ ꯁꯦ, ꯏꯆꯥꯒꯤ ꯕ꯭ꯔꯦꯛꯐꯥꯁ ꯃꯃꯥꯅ ꯄꯨꯁꯤꯜꯂꯛꯑꯕꯅꯦ꯫" ꯄꯨꯔꯦꯜ ꯀꯔꯤꯁꯨ ꯈꯨꯝꯂꯛꯇꯦ꯫ ꯅꯨꯡꯁꯤ ꯃꯆꯥꯒꯤ ꯐꯃꯨꯡꯗꯨ ꯂꯣꯏꯁꯤꯟ ꯂꯣꯏꯁꯤꯟꯅ, "ꯍꯧꯒꯠꯂꯣ, ꯅꯁꯥꯗꯨ ꯁꯦꯡꯗꯣꯛꯂꯨꯔꯣ꯫" "ꯃꯃꯥ, ꯉꯁꯤꯗꯤ ꯆꯥꯛ ꯍꯥꯞꯂꯅꯨ, ꯉꯟꯅ ꯆꯠꯀꯗꯕꯅꯤ꯫" "ꯑꯗꯨꯕꯨ ꯆꯥꯛꯁꯨ ꯂꯣꯏꯍꯧꯗꯣꯔꯦ, ꯈꯖꯤꯛꯇꯪ ꯑꯣꯏꯔꯁꯨ ꯆꯥꯔꯒ ꯆꯠꯈꯣꯗꯅ꯫" "ꯃꯃꯥ, ꯌꯥꯔꯣꯏ, ꯍꯧꯖꯤꯛ ꯆꯠꯂꯗꯕꯅꯤ꯫" "ꯍꯣꯏꯁꯦ, ꯍꯣꯏꯁꯦ꯫" ꯄꯨꯔꯦꯜ ꯇꯞꯅ ꯍꯧꯒꯠꯇꯨꯅ ꯋꯥꯁꯔꯨꯝ ꯆꯪꯈ꯭ꯔꯦ꯫ ꯅꯨꯡꯁꯤꯁꯨ ꯃꯆꯥꯒꯤ ꯐꯃꯨꯡꯗꯨ ꯅꯤꯡꯊꯤꯅ ꯂꯣꯏꯁꯤꯜꯂꯝꯂꯕ ꯃꯇꯨꯡꯗ ꯊꯣꯛꯈ꯭ꯔꯦ꯫ ꯉꯥꯏꯍꯥꯛꯀꯤ ꯃꯇꯨꯡ ꯄꯨꯔꯦꯜ ꯋꯥꯁꯔꯨꯝꯗꯒꯤ ꯊꯣꯔꯛꯇꯨꯅ ꯗ꯭ꯔꯦꯁꯤꯡ ꯇꯦꯕꯜ ꯃꯃꯥꯡꯗ ꯂꯦꯞꯇꯨꯅ ꯃꯀꯣꯛ ꯑꯆꯣꯠꯄꯗꯨ ꯇꯩꯊꯣꯛꯏ꯫ ꯂꯣꯏꯔꯒ ꯗ꯭ꯔꯦꯁ ꯁꯦꯠꯆꯤꯜꯂꯕ ꯃꯇꯨꯡꯗ ꯀꯨꯝꯊꯔꯛꯏ꯫ ꯅꯍꯥꯟ ꯃꯈꯩꯅ ꯍꯧꯖꯤꯛꯀꯥꯟꯒꯤ ꯗ꯭ꯔꯦꯁ ꯁꯦꯠꯄꯅꯤꯅ ꯉꯥꯎꯁꯤꯟꯅꯕ ꯃꯥꯜꯂꯕꯁꯨ, ꯉꯁꯤꯗꯤ ꯐꯣꯔꯃꯦꯜ ꯁꯦꯠꯇꯨꯅ ꯊꯣꯛꯂꯛꯄꯅꯤꯅ ꯋꯥꯈꯜ ꯃꯄꯨꯡ ꯐꯥꯔꯕ ꯃꯤꯁꯛ ꯑꯃ ꯃꯥꯟꯈ꯭ꯔꯦ꯫ ꯁꯕꯥꯟ ꯐꯕꯒꯤ ꯍꯧꯅꯕꯤ ꯁꯦꯠꯂꯤꯈꯩꯁꯨ ꯄꯛꯆꯕꯅꯤ꯫ ꯃꯆꯥ ꯀꯨꯝꯂꯛꯄꯗꯨ ꯎꯕꯗ ꯅꯨꯡꯁꯤꯅ, "ꯃꯆꯥꯊꯣꯏ, ꯊꯣꯛꯂꯛꯑꯕꯣ?" "ꯍꯣꯏ꯫" ꯋꯥꯍꯩꯁꯤ ꯈꯛ ꯍꯥꯏꯔꯝꯂꯒ ꯄꯨꯔꯦꯜ ꯁꯨꯃꯥꯡꯗ ꯈꯥꯝꯗꯨꯅ ꯊꯝꯂꯤꯕ ꯀꯥꯔ ꯒ꯭ꯔꯤꯟ ꯀꯂꯔꯗꯨ ꯊꯧꯗꯨꯅ ꯊꯣꯛꯈꯤ꯫ ꯃꯆꯥꯅ ꯆꯠꯈꯤꯕꯗꯨ ꯅꯨꯡꯁꯤ ꯏꯃꯨꯡꯗꯒꯤ ꯌꯦꯡꯖꯍꯧꯏ꯫ "ꯗꯗꯥꯔꯣ ꯍꯧꯖꯤꯛ ꯊꯣꯛꯈ꯭ꯔꯤꯗꯣ?" ꯅꯨꯡꯁꯤ ꯐꯠ ꯌꯦꯡꯊꯣꯔꯛꯏ꯫ "ꯍꯣꯏ, ꯍꯣꯏ, ꯉꯁꯤꯗꯤ ꯈꯔ ꯉꯟꯅ ꯆꯠꯅꯤ ꯍꯥꯏꯗꯅ ꯆꯠꯈ꯭ꯔꯦ꯫" ꯕꯦꯝꯃꯅ, "ꯑꯗꯨꯗꯤ ꯆꯥꯛꯇꯤ ꯆꯥꯈꯤꯗ꯭ꯔꯕꯣ?" "ꯎꯝ, ꯆꯥꯈꯤꯗ꯭ꯔꯦ, ꯊꯦꯡꯉꯦ ꯍꯥꯏꯗꯅ ꯄ꯭ꯔꯞ ꯄ꯭ꯔꯞ ꯆꯠꯈ꯭ꯔꯤꯁꯤꯅꯤ꯫" "ꯃꯥꯆꯧ, ꯀꯩ ꯏꯟꯖꯥꯡ ꯊꯣꯡꯅꯤ?" ꯅꯨꯡꯁꯤ ꯅꯣꯛꯃꯤ ꯅꯣꯛꯃꯤ, "ꯅꯪ ꯆꯥꯛꯇꯣ ꯃꯩ ꯊꯥꯡꯒꯠꯂꯝꯃꯨ, ꯃꯥꯆꯧ ꯀꯩꯊꯦꯜ ꯃꯆꯥꯗ ꯀꯩ ꯀꯩ ꯌꯥꯎꯒꯦ ꯍꯥꯏꯕꯗꯣ ꯌꯦꯡꯂꯒ ꯂꯩꯔꯛꯑꯒꯦ꯫" "ꯍꯣꯏ ꯃꯥꯆꯧ, ꯆꯪꯉꯣ ꯆꯪꯉꯣ꯫" ꯍꯣꯏ ꯍꯥꯏꯔꯝꯗꯨꯅ ꯕꯦꯝꯃ ꯀꯤꯆꯟꯗ ꯆꯪꯂꯛꯇꯨꯅ ꯆꯥꯛ ꯃꯩ ꯊꯥꯡꯒꯠꯅꯕ ꯍꯣꯠꯅꯔꯛꯏ꯫ ꯁꯈꯦꯟꯕꯤꯁꯨ ꯆꯪꯂꯛꯇꯨꯅ ꯌꯦꯡꯁꯤꯟꯕꯤ꯫ ꯅꯨꯡꯁꯤꯁꯨ ꯏꯟꯖꯥꯡ ꯂꯩꯔꯨꯔꯒ ꯍꯜꯂꯛꯏ꯫ ꯁꯈꯦꯟꯕꯤ ꯃꯃꯥ ꯃꯆꯥꯅ ꯆꯥꯛꯇꯨ ꯊꯣꯡꯂꯦ꯫ ꯆꯥꯛ ꯂꯣꯏꯔꯗꯨꯅ ꯃꯌꯥꯝꯗꯨ ꯄꯨꯂꯞ ꯆꯥꯔꯤ꯫ "ꯃꯆꯥꯊꯣꯏꯗꯤ ꯀꯥꯏꯗ ꯆꯠꯈ꯭ꯔꯦ?" "ꯊꯕꯛ ꯆꯠꯈ꯭ꯔꯦ꯫" "ꯃꯥꯁꯨ ꯍꯟꯗꯛ ꯊꯕꯛ ꯈꯔ ꯆꯤꯟꯕꯅꯤꯅꯦ꯫" ꯊꯕꯥꯅ, "ꯃꯥꯗꯤ ꯀꯗꯥꯏꯗ ꯆꯥꯗꯣꯏꯕ?" "ꯍꯣꯇꯦꯜꯗꯒꯤ ꯆꯥꯖꯔꯁꯅꯨꯗ꯫" "ꯍꯣꯇꯦꯜꯒꯤ ꯄꯣꯠꯇꯨ ꯀꯌꯥ ꯄꯤꯖꯅꯤꯡꯗꯦꯗꯣ ꯑꯩꯗꯤ꯫ ꯈꯪꯗꯦ, ꯉꯥꯡꯅ ꯁꯛꯅꯕ ꯀꯌꯥ ꯌꯥꯗꯦ꯫" ꯉꯥꯟꯕꯅ, "ꯍꯟꯗꯛꯇꯤ ꯃꯥꯒꯤ ꯅꯤꯡꯕꯗ ꯊꯤꯡꯂꯒꯨꯝꯁꯤ꯫" ꯁꯈꯦꯟꯕꯤꯅ, "ꯃꯥꯁꯨ ꯒ꯭ꯌꯥꯟ ꯊꯣꯏꯅ ꯇꯥꯗꯕ ꯑꯉꯥꯡꯗꯤ ꯅꯠꯇꯦꯗ, ꯐꯠꯇꯕ ꯊꯕꯛꯇꯤ ꯀꯩꯁꯨ ꯇꯧꯔꯣꯏꯗ꯫" ꯕꯦꯝꯃꯅ ꯑꯃꯨꯛ, ꯑꯗꯣ ꯑꯕꯣꯛ, ꯗꯗꯥꯁꯦ ꯑꯗꯨꯝ ꯀꯞꯄ ꯃꯥꯜꯂꯤꯕꯣ?" "ꯌꯨꯝꯗ ꯀꯅꯥꯝꯇ ꯂꯩꯇ꯭ꯔꯀꯥꯟꯗ ꯃꯃꯤꯠ ꯑꯗꯨꯝ ꯄꯣꯝꯕꯅꯦ꯫ ꯉꯔꯥꯡꯁꯨ ꯑꯩꯅ ꯗꯗꯥ ꯍꯜꯂꯛꯂꯕ꯭ꯔꯥ ꯍꯥꯏꯗꯅ ꯌꯦꯡꯂꯨꯕꯗ ꯀꯞꯂꯒ ꯂꯩꯍꯧꯋꯤ꯫" ꯉꯥꯟꯕꯅ, "ꯃꯥꯁꯨ ꯅꯨꯡꯉꯥꯏꯕ ꯍꯧꯅꯗꯦ꯫" ꯅꯨꯡꯁꯤꯅ, "ꯊꯣꯏꯕꯤꯗꯨ ꯁꯤꯗ ꯂꯩꯇꯦ ꯍꯥꯏꯗꯥꯏ?" ꯕꯦꯝꯃꯅ, "ꯍꯣꯏ, ꯗꯦꯜꯂꯤꯗ ꯆꯠꯈ꯭ꯔꯦ꯫" "ꯐꯔꯦ, ꯐꯔꯦ꯫" ꯅꯨꯡꯁꯤ ꯇꯞꯅ, "ꯑꯗꯣ ꯃꯆꯥꯊꯣꯏꯅ ꯍꯧꯖꯤꯛ ꯄꯥꯟꯅꯔꯤꯁꯤꯗꯤ ꯂꯝꯗꯝꯁꯤꯒꯤ ꯈ꯭ꯋꯥꯏꯗꯒꯤ ꯃꯃꯤꯡ ꯂꯩꯕ ꯃꯤꯁꯛ ꯑꯃꯒꯅꯤ꯫ ꯍꯧꯖꯤꯛ ꯍꯧꯖꯤꯛꯀꯤ ꯑꯣꯏꯅꯗꯤ ꯃꯥꯅ ꯇꯣꯞꯅꯤ꯫ ꯑꯗꯨꯒ ꯃꯆꯥꯊꯣꯏꯅ꯫" ꯉꯥꯟꯕ ꯃꯥꯒꯤ ꯅꯨꯄꯤꯒꯤ ꯋꯥꯈꯜ ꯁꯣꯟꯊꯕ ꯃꯇꯧ ꯑꯗꯨꯗ, "ꯕꯦꯝ, ꯅꯪ ꯅꯪꯒꯤ ꯅꯆꯥꯁꯦ ꯀꯔꯝꯕ ꯃꯤꯅꯣ ꯍꯥꯏꯕ ꯈꯪꯕ ꯉꯝꯗ꯭ꯔꯦ꯫ ꯃꯔꯤꯜ ꯌꯥꯝꯅ ꯈꯥꯕ, ꯅꯤꯡꯈꯤꯕ ꯍꯣꯡꯗꯕ ꯃꯤꯁꯛꯅꯤ꯫ ꯑꯗꯨꯒ ꯃꯥꯁꯨ ꯅꯨꯄꯥꯅꯤ꯫ ꯅꯨꯄꯥ ꯍꯥꯏꯁꯤꯗꯤ ꯑꯉꯝ ꯇꯥꯟꯅꯒꯗꯕꯅꯤ꯫ ꯍꯟꯗꯛ ꯉꯝꯗ꯭ꯔꯁꯨ ꯃꯊꯪ ꯍꯣꯠꯅꯒꯅꯤ꯫ ꯉꯝꯗ꯭ꯔꯦ ꯍꯥꯏꯗꯨꯅ ꯅꯤꯡꯍꯟꯅꯕ ꯌꯥꯗꯦ꯫ ꯃꯗꯨꯅ ꯃꯥꯏꯊꯤꯕꯒꯤ ꯑꯍꯥꯟꯕ ꯈꯣꯡꯊꯥꯡ ꯑꯣꯏꯒꯗꯣꯏꯅꯤ꯫ ꯅꯤꯡꯍꯟꯅꯕ ꯂꯩꯇ꯭ꯔꯕ ꯅꯣꯡꯃ ꯅꯠꯇ꯭ꯔꯒ ꯅꯣꯡꯃꯗꯤ ꯃꯥꯏ ꯄꯥꯛꯄ ꯍꯥꯏꯕꯁꯤꯗꯤ ꯁꯣꯏꯗ꯭ꯔꯕꯅꯤ꯫ ꯉꯝꯂꯣꯏ ꯍꯥꯏꯗꯨꯅ ꯃꯥꯏ ꯂꯩꯔꯕꯗꯤꯅꯦ, ꯀꯔꯝꯅ ꯄꯨꯟꯁꯤꯗ ꯃꯥꯏ ꯄꯥꯛꯄ ꯃꯤ ꯑꯃ ꯑꯣꯏꯒꯅꯤ? ꯃꯥꯏꯊꯤꯕꯁꯤꯅ ꯄꯨꯟꯁꯤꯒꯤ ꯑꯍꯥꯟꯕ ꯃꯥꯏ ꯄꯥꯛꯄꯒꯤ ꯂꯝꯕꯤ ꯑꯃ ꯑꯣꯏꯒꯗꯧꯔꯤꯕꯅꯤ꯫ ꯅꯆꯥꯅ ꯅꯤꯡꯍꯟꯅꯒꯗꯕ ꯋꯥ ꯍꯥꯏꯕ ꯌꯥꯗꯦꯀꯣ꯫" "ꯍꯣꯏ, ꯗꯗꯥ꯫" ꯃꯅꯤꯄꯨꯔꯒꯤ ꯑꯣꯏꯅ ꯕꯤꯖꯤꯅꯦꯁꯃꯦꯟ ꯇꯨꯕꯣꯏ ꯍꯥꯏꯗꯨꯅ ꯃꯃꯤꯡ ꯆꯠꯅꯔꯕꯅꯤ꯫ ꯑꯉꯥꯡ ꯑꯣꯏꯅ ꯀꯣꯛꯂꯩ ꯍꯥꯏꯗꯨꯅ꯫ ꯑꯗꯨꯒꯨꯝꯂꯕ ꯃꯤꯁꯛ ꯑꯃꯒ ꯃꯆꯥ ꯑꯉꯥꯎꯕ ꯑꯗꯨꯒ ꯌꯦꯡꯅꯕꯗꯗꯤ ꯇꯁꯦꯡꯅ ꯄꯨꯔꯦꯜꯗꯤ ꯌꯥꯝꯅ ꯅꯧꯔꯤ꯫ ꯄꯨꯔꯦꯜ ꯐꯅ ꯍꯩꯁꯤꯡꯂꯕꯁꯨ ꯆꯍꯤ ꯀꯌꯥ ꯇꯧꯗꯨꯅ ꯂꯥꯛꯂꯕ ꯃꯥꯅꯗꯤ ꯄꯨꯔꯦꯜꯗꯒꯤ ꯍꯦꯟꯕ ꯍꯥꯏꯕꯁꯤꯗꯤ ꯃꯍꯧꯁꯥꯅꯤ꯫ ꯑꯗꯨꯒ ꯄꯨꯔꯦꯜ ꯒ꯭ꯌꯥꯟ ꯇꯥꯕ ꯃꯤꯁꯛ ꯑꯃꯁꯨ ꯅꯠꯇꯦ, ꯉꯥꯎꯁꯤꯟꯅꯕ ꯃꯤꯁꯛ ꯑꯃꯅꯤ꯫ ꯑꯗꯨꯒ ꯇꯨꯕꯣꯏ, ꯇꯨꯕꯣꯏ ꯃꯥꯗꯤ ꯋꯥꯈꯜ ꯂꯧꯁꯤꯡ ꯂꯩꯕ, ꯏꯪ ꯇꯞꯄ ꯃꯤꯁꯛ ꯑꯃꯅꯤ꯫ ꯃꯥꯒ ꯃꯥꯟꯅꯅꯕ ꯍꯣꯠꯅꯕꯗ ꯌꯥꯝꯅ ꯋꯥꯒꯅꯤ ꯍꯥꯏꯕꯁꯨ ꯈꯪꯕ ꯉꯝꯂꯕꯅꯤ ꯄꯨꯔꯦꯜ꯫ ꯑꯗꯨꯕꯨ ꯑꯅꯝ ꯀꯟꯕ ꯅꯨꯄꯥꯅꯤ꯫ ꯄꯨꯔꯦꯜ ꯇꯧꯒꯦ ꯈꯟꯈꯤꯕ ꯋꯥꯈꯜ ꯍꯣꯡꯗꯕ ꯃꯤꯁꯛ ꯑꯃꯅꯤ꯫ ꯉꯝꯃꯤ ꯃꯥꯁꯨ ꯅꯨꯄꯤ ꯃꯥꯕꯨ ꯈꯨꯗꯛꯁꯤꯗ ꯃꯥꯒꯤ ꯑꯣꯏꯅ ꯃꯥꯒ ꯂꯩꯅꯨꯡꯗ ꯆꯪꯗꯨꯅ ꯂꯣꯠꯈ꯭ꯔꯕꯁꯨ, ꯅꯣꯡꯗꯣꯜ ꯊꯛꯇ ꯆꯠꯈ꯭ꯔꯕꯁꯨ, ꯅꯝꯗꯨꯅ ꯆꯤꯡꯊꯗꯨꯅ ꯄꯨꯔꯛꯄ ꯉꯝꯕ ꯄꯨꯔꯦꯜꯅꯤ꯫ ꯑꯗꯨꯕꯨ ꯃꯃꯥ ꯃꯄꯥ, ꯃꯄꯥ ꯏꯕꯨꯡꯉꯣ ꯉꯥꯟꯕꯒꯤ ꯈꯜꯂꯒ ꯑꯃꯗꯤ ꯔꯤꯆꯥꯔꯗꯀꯤ ꯈꯜꯂꯒ ꯄꯨꯝꯅꯃꯛ ꯀꯠꯊꯣꯛꯈꯤꯕꯅꯤ꯫ ꯀꯠꯊꯣꯛꯄ ꯅꯨꯡꯁꯤꯕꯕꯨ ꯑꯁꯦꯡꯕ ꯅꯨꯡꯁꯤꯕꯅꯤ ꯈꯟꯕꯅꯤ꯫ ꯊꯨꯡꯅꯕ ꯅꯨꯡꯁꯤꯕ ꯈꯛꯅ ꯑꯁꯦꯡꯕ ꯅꯨꯡꯁꯤꯕ ꯅꯠꯇꯦ꯫ ꯀꯠꯊꯣꯛꯄ ꯅꯨꯡꯁꯤꯕꯁꯤꯁꯨ ꯅꯨꯡꯁꯤꯕ ꯂꯛꯇꯒꯤ ꯑꯊꯣꯏꯕꯅꯤ꯫ ꯋꯥꯈꯜ ꯑꯁꯤꯅ ꯂꯨꯆꯤꯡ ꯑꯣꯏꯗꯨꯅ ꯄꯦꯟꯊꯣꯛꯄ ꯇꯝꯈ꯭ꯔꯦ꯫ ꯋꯥꯔꯛꯄ ꯉꯝꯗ꯭ꯔꯕ ꯊꯃꯣꯏ ꯑꯗꯨꯕꯨ ꯃꯗꯣꯝ ꯋꯥꯔꯛꯈ꯭ꯔꯦ꯫